ꯖꯣꯍꯟꯅ ꯏꯕ ꯑꯐꯕ ꯄꯥꯎ, 8ꯁꯨꯕ ꯁꯔꯨꯛ꯫ ꯖꯤꯁꯨꯅ ꯑꯁꯨꯝ ꯆꯠꯂꯤꯉꯩꯗ ꯄꯣꯛꯉꯩꯗꯒꯤ ꯃꯃꯤꯠ ꯇꯥꯡꯂꯛꯂꯕ ꯅꯨꯄꯥ ꯑꯃ ꯎꯔꯝꯃꯤ꯫ ꯏꯕꯨꯡꯉꯣꯒꯤ ꯁꯦꯕꯣꯛꯁꯤꯡꯅ ꯍꯥꯏꯔꯝꯃꯤ, "ꯔꯕꯤ, ꯃꯤꯠ ꯇꯥꯡꯅ ꯄꯣꯛꯂꯤꯕ ꯑꯁꯤ ꯀꯅꯥꯅ ꯄꯥꯞ ꯇꯧꯕꯒꯤꯅꯣ? ꯃꯤ ꯑꯁꯤꯅꯔꯥ, ꯃꯃꯥ ꯃꯄꯥꯅꯔꯥ?" ꯖꯤꯁꯨꯅ ꯈꯨꯝꯂꯛꯏ, "ꯃꯤ ꯑꯁꯤꯅ ꯄꯥꯞ ꯇꯧꯗꯦ, ꯃꯄꯥ ꯃꯃꯥꯅ ꯇꯧꯕꯒꯤꯁꯨ ꯅꯠꯇꯦ, ꯃꯉꯣꯟꯗ ꯏꯁꯣꯔꯒꯤ ꯊꯕꯛ ꯎꯠꯄ ꯌꯥꯅꯕꯒꯤꯗꯃꯛꯇꯅꯤ꯫ ꯅꯨꯡꯊꯤꯜ ꯑꯣꯏꯔꯤꯉꯩꯁꯤꯗ ꯑꯩꯕꯨ ꯊꯥꯕꯤꯔꯛꯄ ꯏꯕꯨꯡꯉꯣ ꯑꯗꯨꯒꯤ ꯊꯧꯗꯥꯡ ꯑꯩꯈꯣꯏꯅ ꯄꯥꯡꯊꯣꯛꯀꯗꯧꯕꯅꯤ꯫ ꯀꯅꯥ ꯑꯃꯠꯇꯅ ꯊꯕꯛ ꯁꯨꯕ ꯉꯝꯂꯣꯏꯗꯕ ꯑꯍꯤꯡꯒꯤ ꯃꯇꯝꯗꯨ ꯂꯥꯛꯀꯗꯧꯔꯤ꯫ ꯑꯩꯅ ꯇꯥꯏꯕꯪꯄꯥꯟꯁꯤꯗ ꯂꯩꯔꯤꯉꯩꯗ ꯑꯩꯅ ꯇꯥꯏꯕꯪꯄꯥꯟꯒꯤ ꯃꯉꯥꯜꯅꯤ꯫" ꯏꯕꯨꯡꯉꯣꯅ ꯃꯗꯨ ꯍꯥꯏꯔꯕ ꯃꯇꯨꯡꯗ ꯂꯩꯄꯥꯛꯇ ꯇꯤꯟ ꯁꯤꯠꯇꯨꯅ ꯂꯩꯈꯣꯝ ꯅꯩꯔꯒ ꯃꯥꯒꯤ ꯃꯃꯤꯠꯇ ꯇꯩꯕꯤꯔꯦ, ꯑꯗꯨꯒ ꯃꯉꯣꯟꯗ ꯍꯥꯏꯔꯛꯏ, "ꯆꯠꯂꯣ, ꯁꯤꯂꯣꯝ ꯄꯨꯈ꯭ꯔꯤꯗ ꯆꯥꯝꯊꯣꯛꯂꯨ꯫" ꯁꯤꯂꯣꯝ ꯍꯥꯏꯕꯗꯤ ꯊꯥꯈ꯭ꯔꯕ ꯍꯥꯏꯕꯅꯤ꯫ ꯑꯗꯨꯗꯒꯤ ꯃꯍꯥꯛꯅ ꯆꯠꯈꯤꯗꯨꯅ ꯆꯥꯝꯊꯣꯛꯂꯨꯔꯦ, ꯑꯗꯨꯒ ꯎꯕ ꯐꯪꯖꯗꯨꯅ ꯍꯜꯂꯛꯂꯦ꯫ ꯃꯍꯥꯛꯀꯤ ꯌꯨꯝꯂꯣꯟꯅꯕꯁꯤꯡ ꯑꯃꯗꯤ ꯃꯃꯥꯡꯉꯩꯗ ꯃꯍꯥꯛꯅ ꯆꯥꯛꯅꯤꯕ ꯑꯣꯏꯔꯤꯉꯩꯗ ꯎꯔꯝꯕꯁꯤꯡ ꯑꯗꯨꯅ ꯍꯥꯏꯔꯝꯃꯤ, "ꯅꯨꯄꯥ ꯑꯁꯤ ꯐꯝꯗꯨꯅ ꯆꯥꯛ ꯅꯤꯔꯝꯕ ꯑꯗꯨ ꯅꯠꯇ꯭ꯔꯥ?" ꯈꯔꯅ ꯍꯥꯏ, "ꯃꯥꯅꯤ, ꯅꯨꯄꯥ ꯑꯗꯨꯅꯤ꯫" ꯑꯇꯣꯞꯄ ꯈꯔꯅ ꯍꯥꯏ, "ꯅꯠꯇꯦ, ꯃꯍꯥꯛ ꯃꯥꯟꯕꯅꯤ꯫" ꯃꯍꯥꯛꯅ ꯍꯥꯏꯔꯝꯃꯤ, "ꯅꯨꯄꯥ ꯑꯗꯨ ꯑꯩꯅꯤ꯫" ꯃꯈꯣꯏꯅ ꯍꯥꯏ, "ꯅꯪꯒꯤ ꯅꯃꯤꯠꯇꯨ ꯃꯇꯧ ꯀꯔꯝꯅ ꯎꯔꯛꯈꯤꯕꯅꯣ?" ꯃꯍꯥꯛꯅ ꯍꯥꯏꯔꯝꯃꯤ, "ꯖꯤꯁꯨ ꯀꯧꯕ ꯅꯨꯄꯥ ꯑꯃꯅ ꯂꯩꯈꯣꯝ ꯅꯣꯏꯗꯨꯅ ꯑꯩꯒꯤ ꯃꯤꯠꯇ ꯇꯩꯕꯤꯔꯒ ꯍꯥꯏ, 'ꯁꯤꯂꯣꯝ ꯄꯨꯈ꯭ꯔꯤꯗ ꯆꯠꯂꯒ ꯆꯥꯝꯊꯣꯛꯂꯨ.' ꯑꯗꯨꯗꯒꯤ ꯑꯩꯅ ꯆꯠꯂꯒ ꯆꯥꯝꯊꯣꯛꯄꯗ ꯎꯕ ꯐꯪꯖꯈꯤ꯫" ꯃꯈꯣꯏꯅ ꯍꯥꯏꯔꯛꯏ, "ꯃꯍꯥꯛ ꯀꯗꯥꯏꯗ ꯂꯩ?" ꯃꯍꯥꯛꯅ ꯍꯥꯏ, "ꯑꯩ ꯈꯪꯗꯦ꯫" ꯃꯔꯝ ꯑꯗꯨꯅ ꯃꯤꯠ ꯇꯥꯡꯂꯝꯕ ꯅꯨꯄꯥ ꯑꯗꯨ ꯃꯈꯣꯏꯅ ꯐꯔꯤꯁꯤꯁꯤꯡꯒꯤ ꯃꯐꯝꯗ ꯄꯨꯔꯝꯃꯤ꯫ ꯖꯤꯁꯨꯅ ꯂꯩꯈꯣꯝ ꯅꯩꯔꯒ ꯃꯤꯠ ꯎꯍꯟꯈꯤꯕ ꯅꯨꯃꯤꯠꯇꯨ ꯄꯣꯊꯥꯕ ꯅꯨꯃꯤꯠ ꯑꯣꯏꯔꯝꯃꯤ꯫ ꯐꯔꯤꯁꯤꯁꯤꯡꯅ ꯃꯍꯥꯛꯅ ꯎꯔꯛꯄꯒꯤ ꯃꯔꯝꯗꯨ ꯑꯃꯨꯛ ꯍꯪꯂꯝꯃꯤ꯫ ꯃꯍꯥꯛꯅ ꯍꯥꯏꯔꯝꯃꯤ, "ꯃꯍꯥꯛꯅ ꯑꯩꯒꯤ ꯃꯤꯠꯇ ꯂꯩꯈꯣꯝ ꯍꯥꯞꯄꯤꯔꯝꯃꯤ, ꯑꯗꯨꯒ ꯑꯩꯅ ꯃꯗꯨ ꯆꯥꯝꯊꯣꯛꯄꯗ ꯎꯕ ꯐꯪꯖꯈꯤ꯫" ꯐꯔꯤꯁꯤ ꯈꯔꯅ ꯍꯥꯏꯔꯝꯃꯤ, "ꯅꯨꯄꯥ ꯑꯁꯤ ꯏꯁꯣꯔꯗꯒꯤ ꯂꯥꯛꯄ ꯅꯠꯇꯦ, ꯃꯔꯝꯗꯤ ꯃꯍꯥꯛꯅ ꯄꯣꯊꯥꯕ ꯅꯨꯃꯤꯠ ꯉꯥꯛꯇꯦ꯫" ꯑꯇꯩ ꯈꯔꯅ ꯍꯥꯏ, "ꯄꯥꯞ ꯆꯦꯟꯕ ꯃꯤꯅ ꯃꯇꯧ ꯀꯔꯝꯅ ꯑꯁꯤꯒꯨꯝꯅ ꯑꯉꯛꯄ ꯈꯨꯗꯝ ꯇꯧꯕ ꯉꯝꯒꯗꯒꯦ?" ꯑꯁꯨꯝꯅ ꯃꯈꯣꯏꯒꯤ ꯃꯔꯛꯇ ꯇꯣꯈꯥꯏ ꯇꯥꯔꯝꯃꯤ꯫ ꯃꯈꯣꯏꯅ ꯃꯤꯠꯇꯥꯡꯕ ꯑꯗꯨꯗ ꯑꯃꯨꯛ ꯍꯥꯏ, "ꯅꯪꯒꯤ ꯃꯤꯠ ꯎꯍꯟꯕꯤꯔꯕꯅꯤꯅ ꯃꯍꯥꯛ ꯑꯗꯨ ꯀꯔꯝꯕ ꯃꯤꯅꯤ ꯍꯥꯏꯅꯤꯡꯕꯒꯦ?" ꯃꯍꯥꯛꯅ ꯍꯥꯏꯔꯝꯃꯤ, "ꯃꯍꯥꯛꯇꯤ ꯏꯁꯣꯔꯒꯤ ꯋꯥ ꯇꯥꯛꯊꯣꯛꯄ ꯃꯤꯅꯤ꯫" ꯖꯤꯎꯁꯤꯡꯗꯨꯅ ꯎꯕ ꯐꯪꯖꯔꯕ ꯅꯨꯄꯥꯗꯨꯒꯤ ꯃꯄꯥ ꯃꯃꯥ ꯀꯧꯗ꯭ꯔꯤꯕ ꯐꯥꯎꯕ ꯃꯍꯥꯛ ꯃꯤꯠ ꯇꯥꯡꯂꯝꯕꯅꯤ, ꯑꯃꯨꯛ ꯎꯕ ꯐꯪꯖꯔꯕꯅꯤ ꯍꯥꯏꯕꯗꯨ ꯊꯥꯖꯔꯝꯗꯦ꯫ "ꯑꯗꯨꯅ ꯃꯁꯤ ꯅꯈꯣꯏꯒꯤ ꯅꯆꯥꯅꯨꯄꯥ ꯃꯤꯠꯇꯥꯡꯅ ꯄꯣꯛꯂꯛꯏ ꯍꯥꯏꯕꯗꯨꯅꯤꯀꯣ? ꯃꯇꯧ ꯀꯔꯝꯅ ꯍꯧꯖꯤꯛ ꯃꯍꯥꯛꯅ ꯎꯕ ꯐꯪꯂꯤꯕꯅꯣ?" ꯍꯥꯏꯅ ꯃꯈꯣꯏꯗ ꯍꯪꯂꯝꯃꯤ꯫ ꯃꯍꯥꯛꯀꯤ ꯃꯄꯥ ꯃꯃꯥꯅ ꯈꯨꯝꯂꯛꯏ, "ꯃꯁꯤ ꯑꯩꯈꯣꯏꯒꯤ ꯏꯆꯥꯅꯨꯄꯥ ꯑꯗꯨꯅꯤ, ꯑꯗꯨꯒ ꯃꯍꯥꯛ ꯃꯤꯠ ꯇꯥꯡꯅ ꯄꯣꯛꯂꯛꯄꯅꯤ ꯍꯥꯏꯕ ꯑꯩꯈꯣꯏꯅ ꯈꯪꯏ꯫ ꯃꯇꯧ ꯀꯔꯝꯅ ꯍꯧꯖꯤꯛꯁꯤꯗ ꯎꯕ ꯐꯪꯂꯛꯄꯅꯣ ꯍꯥꯏꯕꯗꯨꯗꯤ ꯑꯩꯈꯣꯏ ꯈꯪꯖꯗꯦ꯫ ꯃꯉꯣꯟꯗ ꯍꯪꯕꯤꯌꯨ, ꯃꯍꯥꯛꯁꯨ ꯑꯉꯥꯡ ꯅꯠꯇ꯭ꯔꯕꯅꯤ, ꯃꯁꯥꯅ ꯃꯁꯥꯒꯤ ꯖꯕꯥꯟ ꯄꯤꯖꯁꯅꯨ꯫" ꯅꯨꯄꯥ ꯑꯗꯨꯒꯤ ꯃꯄꯥ ꯃꯃꯥꯅ ꯖꯤꯎꯁꯤꯡꯕꯨ ꯀꯤꯕꯒꯤ ꯃꯔꯝꯅ ꯑꯗꯨꯝꯅ ꯍꯥꯏꯕꯅꯤ, ꯃꯔꯝꯗꯤ ꯃꯍꯥꯛꯄꯨ ꯈ꯭ꯔꯤꯁꯇꯅꯤ ꯍꯥꯏꯅ ꯐꯣꯡꯗꯣꯛꯄ ꯃꯤ ꯈꯨꯗꯤꯡꯃꯛ ꯂꯣꯏꯁꯪꯗꯒꯤ ꯇꯥꯟꯊꯣꯛꯀꯅꯤ ꯍꯥꯏꯅ ꯖꯤꯎꯁꯤꯡꯅ ꯂꯦꯞꯈ꯭ꯔꯕꯅꯤ꯫ ꯑꯗꯨꯒꯤ ꯃꯔꯝꯅ ꯃꯄꯥ ꯃꯃꯥꯅ ꯃꯍꯥꯛꯁꯨ ꯑꯉꯥꯡ ꯅꯠꯇ꯭ꯔꯕꯅꯤ, ꯃꯉꯣꯟꯗ ꯍꯪꯕꯤꯌꯨ ꯍꯥꯏꯔꯤꯕꯅꯤ꯫ ꯃꯤꯠ ꯇꯥꯡꯂꯝꯕ ꯅꯨꯄꯥ ꯑꯗꯨꯕꯨ ꯑꯃꯨꯛ ꯍꯟꯅ ꯀꯧꯔꯒ ꯃꯈꯣꯏꯅ ꯃꯉꯣꯟꯗ ꯍꯥꯏꯔꯝꯃꯤ, "ꯏꯁꯣꯔꯕꯨ ꯊꯥꯒꯠꯂꯨ, ꯅꯨꯄꯥ ꯑꯁꯤ ꯄꯥꯞ ꯆꯦꯟꯕ ꯃꯤꯅꯤ ꯍꯥꯏꯕ ꯑꯩꯈꯣꯏꯅ ꯈꯪꯏ꯫" ꯃꯍꯥꯛꯅ ꯈꯨꯝꯂꯛꯏ, "ꯃꯍꯥꯛ ꯄꯥꯞ ꯆꯦꯟꯕ꯭ꯔꯥ ꯆꯦꯟꯗꯕ꯭ꯔꯥ ꯑꯩ ꯈꯪꯗꯦ꯫ ꯑꯩ ꯃꯤꯠꯇꯥꯡꯕ ꯑꯃ ꯑꯣꯏꯔꯝꯃꯤ, ꯍꯧꯖꯤꯛ ꯎꯕ ꯐꯪꯖꯔꯦ꯫" ꯃꯈꯣꯏꯅ ꯍꯥꯏ, "ꯃꯍꯥꯛꯅ ꯀꯔꯤ ꯀꯔꯤ ꯇꯧꯈꯤꯕꯒꯦ? ꯀꯔꯝꯅ ꯅꯪꯒꯤ ꯃꯤꯠ ꯎꯍꯟꯈꯤꯕꯒꯦ?" ꯃꯍꯥꯛꯅ ꯍꯥꯏꯔꯝꯃꯤ, "ꯑꯩꯅ ꯅꯈꯣꯏꯗ ꯍꯥꯏꯖꯈ꯭ꯔꯕꯗꯨꯅꯤ, ꯑꯗꯨꯒ ꯅꯈꯣꯏꯅ ꯇꯥꯕꯤꯗꯦ꯫ ꯀꯔꯤꯒꯤꯗꯃꯛ ꯑꯃꯨꯛ ꯇꯥꯅꯤꯡꯂꯤꯕꯅꯣ? ꯅꯈꯣꯏꯁꯨ ꯃꯥꯒꯤ ꯁꯦꯕꯣꯛ ꯑꯣꯏꯅꯤꯡꯂꯕ꯭ꯔꯥ?" ꯃꯈꯣꯏꯅ ꯆꯩꯗꯨꯅ ꯍꯥꯏ, "ꯅꯪ ꯅꯨꯄꯥ ꯑꯗꯨꯒꯤ ꯁꯦꯕꯣꯛꯅꯤ, ꯑꯩꯈꯣꯏꯗꯤ ꯃꯣꯖꯦꯁꯀꯤ ꯁꯦꯕꯣꯛꯅꯤ꯫ ꯏꯁꯣꯔꯅ ꯃꯣꯖꯦꯁꯇ ꯋꯥ ꯉꯥꯡꯕꯤ ꯍꯥꯏꯕ ꯑꯩꯈꯣꯏꯅ ꯈꯪꯏ, ꯅꯨꯄꯥ ꯑꯁꯤꯗꯤ ꯀꯗꯥꯏꯗꯒꯤꯅꯣ ꯍꯥꯏꯕ ꯑꯩꯈꯣꯏꯅ ꯈꯪꯗꯦ꯫" ꯅꯨꯄꯥ ꯑꯗꯨꯅ ꯈꯨꯝꯂꯛꯏ, "ꯃꯗꯨꯃꯛꯅꯤ ꯑꯉꯛꯄꯗꯤ, ꯃꯍꯥꯛ ꯀꯗꯥꯏꯗꯒꯤ ꯃꯤꯅꯣ ꯍꯥꯏꯕ ꯅꯈꯣꯏꯅ ꯈꯪꯗꯦ꯫ ꯑꯩꯒꯤ ꯃꯤꯠꯁꯦ ꯃꯍꯥꯛꯅ ꯎꯍꯟꯕꯤꯔꯝꯕꯅꯤ꯫ ꯏꯁꯣꯔꯅ ꯄꯥꯞ ꯆꯦꯟꯕ ꯃꯤꯒꯤ ꯋꯥ ꯇꯥꯕꯤꯗꯦ ꯍꯥꯏꯕ ꯑꯩꯈꯣꯏꯅ ꯈꯪꯏ꯫" ꯏꯁꯣꯔꯕꯨ ꯏꯀꯥꯏ ꯈꯨꯝꯅꯕ ꯑꯃꯗꯤ ꯏꯕꯨꯡꯉꯣ ꯃꯍꯥꯛꯀꯤ ꯑꯄꯥꯝꯕ ꯇꯧꯕꯁꯤꯡꯒꯤ ꯋꯥꯗꯤ ꯏꯕꯨꯡꯉꯣ ꯃꯍꯥꯛꯅ ꯇꯥꯕꯤ꯫ ꯇꯥꯏꯕꯪꯄꯥꯟ ꯍꯧꯔꯛꯉꯩꯗꯒꯤ ꯃꯤꯠ ꯇꯥꯡꯅ ꯄꯣꯛꯂꯛꯂꯕ ꯃꯤꯕꯨ ꯎꯍꯜꯂꯤ ꯍꯥꯏꯕ ꯀꯅꯥꯁꯨ ꯇꯥꯈꯤꯗ꯭ꯔꯤ꯫ ꯅꯨꯄꯥ ꯑꯁꯤ ꯏꯁꯣꯔꯗꯒꯤ ꯑꯣꯏꯔꯝꯗ꯭ꯔꯕꯗꯤ ꯃꯍꯥꯛꯅ ꯀꯔꯤꯁꯨ ꯇꯧꯕ ꯉꯝꯂꯝꯂꯣꯏ꯫ ꯃꯈꯣꯏꯅ ꯍꯟꯗꯨꯅ ꯈꯨꯝꯂꯛꯏ, "ꯄꯥꯞꯅ ꯇꯥꯍꯠꯇꯨꯅ ꯄꯣꯛꯂꯕ ꯅꯪꯅꯁꯨ ꯑꯩꯈꯣꯏꯕꯨ ꯇꯝꯕꯤꯒꯦꯔꯥ?" ꯑꯁꯤ ꯍꯥꯏꯗꯨꯅ ꯃꯈꯣꯏꯅ ꯃꯍꯥꯛꯄꯨ ꯂꯣꯏꯁꯪꯗꯒꯤ ꯇꯥꯟꯊꯣꯛꯂꯝꯃꯤ꯫ ꯃꯈꯣꯏꯅ ꯃꯍꯥꯛꯄꯨ ꯇꯥꯟꯊꯣꯛꯄꯤꯔꯦ ꯍꯥꯏꯕ ꯖꯤꯁꯨꯅ ꯇꯥꯔꯝꯃꯤ, ꯑꯗꯨꯒ ꯏꯕꯨꯡꯉꯣꯅ ꯃꯍꯥꯛꯄꯨ ꯊꯤꯗꯨꯅ ꯐꯪꯂꯕꯗ ꯃꯉꯣꯟꯗ ꯍꯥꯏꯔꯝꯃꯤ, "ꯅꯍꯥꯛ ꯃꯤꯒꯤ ꯃꯆꯥꯅꯨꯄꯥ ꯑꯁꯤꯕꯨ ꯊꯥꯖꯕ꯭ꯔꯥ?" ꯅꯨꯄꯥ ꯑꯗꯨꯅ ꯈꯨꯝꯂꯛꯏ, "ꯏꯕꯨꯡꯉꯣ, ꯑꯩꯅ ꯊꯥꯖꯒꯗꯕ ꯃꯤ ꯑꯗꯨ ꯀꯅꯥꯅꯣ?" ꯖꯤꯁꯨꯅ ꯃꯉꯣꯟꯗ ꯍꯥꯏ, "ꯅꯍꯥꯛꯅ ꯃꯥꯕꯨ ꯎꯔꯦ, ꯅꯪꯅ ꯍꯧꯖꯤꯛ ꯉꯥꯡꯅꯔꯤꯕ ꯑꯁꯤ ꯃꯍꯥꯛꯇꯨꯅꯤ꯫" "ꯄ꯭ꯔꯚꯨ, ꯑꯩ ꯊꯥꯖꯩ" ꯍꯥꯏꯅ ꯃꯍꯥꯛꯅ ꯈꯨꯔꯨꯝꯖꯔꯝꯃꯤ꯫ ꯖꯤꯁꯨꯅ ꯃꯈꯣꯏꯗ ꯍꯥꯏꯔꯝꯃꯤ, "ꯎꯗꯕꯁꯤꯡꯅ ꯎꯅꯅꯕ, ꯑꯎꯕꯁꯤꯡꯅ ꯃꯤꯠ ꯇꯥꯡꯕ ꯑꯣꯏꯔꯛꯅꯕ ꯑꯩꯅ ꯋꯥꯌꯦꯟꯅꯕꯒꯤꯗꯃꯛ ꯇꯥꯏꯕꯪꯄꯥꯟꯁꯤꯗ ꯂꯥꯛꯂꯦ꯫" ꯏꯕꯨꯡꯉꯣꯒꯤ ꯅꯥꯛꯇ ꯂꯩꯔꯝꯕ ꯐꯔꯤꯁꯤꯁꯤꯡ ꯑꯗꯨꯅ ꯋꯥ ꯑꯗꯨ ꯇꯥꯕꯗ ꯏꯕꯨꯡꯉꯣꯗ ꯍꯥꯏꯔꯝꯃꯤ, "ꯑꯩꯈꯣꯏꯁꯨ ꯃꯤꯠ ꯇꯥꯡꯂꯕ꯭ꯔꯥ?" ꯖꯤꯁꯨꯅ ꯃꯈꯣꯏꯗ ꯍꯥꯏ, "ꯅꯈꯣꯏ ꯃꯤꯠ ꯇꯥꯡꯕ ꯑꯣꯏꯔꯝꯂꯕꯗꯤ ꯅꯈꯣꯏꯒꯤ ꯅꯔꯥꯜ ꯂꯩꯔꯝꯂꯣꯏꯗꯕꯅꯤ꯫ ꯍꯧꯖꯤꯛ ꯑꯩꯈꯣꯏꯅ ꯎꯕ ꯐꯪꯏ ꯍꯥꯏꯅ ꯅꯈꯣꯏꯅ ꯍꯥꯏꯕꯒꯤ ꯃꯔꯝꯅ ꯅꯈꯣꯏꯒꯤ ꯅꯔꯥꯜ ꯑꯗꯨꯝ ꯃꯔꯩꯔꯤ꯫"